ꯅꯨꯡꯁꯤꯕꯁꯦ꯫ ꯆꯥꯛꯂꯦꯍꯦ ꯑꯩꯒꯤ ꯍꯛꯆꯥꯡꯁꯦ꯫ ꯅꯥ, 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 ꯅꯥ꯫ ꯅꯥ, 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 ꯅꯥ꯫ Hi, happy birthday, ꯆꯦ ꯂꯤꯟꯗꯥ꯫ Happy birthday, ꯆꯦꯃꯥ꯫ ꯄꯨꯟꯁꯤꯗ ꯅꯥꯗ ꯌꯦꯛꯇꯕ, ꯅꯨꯡꯉꯥꯏ ꯌꯥꯏꯐꯅ ꯃꯌꯥꯝꯒꯤ ꯁꯦꯕꯥ ꯀꯨꯏꯅ ꯇꯧꯕ ꯉꯝꯕ ꯑꯣꯏꯕꯤꯌꯣ꯫ ꯑꯗꯨꯒ ꯏꯁꯩ ꯃꯌꯥꯝ ꯑꯀꯟ ꯑꯀꯟꯕ ꯁꯛꯄꯤꯔꯛꯈꯣꯀꯣ, ꯑꯩꯈꯣꯏ ꯉꯥꯏꯔꯤꯕꯅꯤ꯫ ꯅꯤꯛ ꯇꯧꯒꯤ ꯉꯥꯏꯔꯤꯕꯅꯤ, ꯈꯪꯉꯦꯗꯅ꯫ ꯍꯦꯄꯤ ꯕꯥꯔꯗꯦ, ꯆꯦ ꯂꯤꯟꯗꯥ꯫ ꯉꯁꯤꯗꯒꯤ ꯏꯆꯦꯒꯤ ꯄꯨꯟꯁꯤꯗ ꯍꯦꯟꯅ ꯍꯦꯟꯅ ꯃꯥꯏ ꯄꯥꯛꯄ, ꯅꯨꯡꯉꯥꯏꯕ, ꯌꯥꯏꯐꯕ ꯑꯣꯏꯕꯤꯌꯨ ꯍꯥꯏꯅ ꯑꯩ ꯋꯤꯁ ꯇꯧꯖꯔꯤ꯫ ꯌꯥꯏꯐꯔꯦ꯫ ꯍꯥꯏ, ꯆꯦ ꯂꯤꯟꯗꯥ, ꯍꯦꯄꯤ ꯕꯥꯔꯗꯦ꯫ ꯉꯁꯤꯗꯒꯤ ꯃꯌꯥꯝꯒꯤ ꯁꯦꯕꯥ ꯍꯦꯟꯅ ꯁꯥꯡꯅ ꯇꯧꯕ ꯉꯝꯕ ꯑꯣꯏꯕꯤꯌꯨ꯫ ꯍꯦꯄꯤ ꯕꯥꯔꯗꯦ, ꯂꯤꯟꯗꯥ꯫ ꯏꯁꯩ ꯐꯖ ꯐꯖꯕ ꯁꯛꯂꯛꯑꯣ, ꯅꯨꯡꯉꯥꯏ ꯌꯥꯏꯐꯕ, ꯅꯥꯗ ꯌꯦꯛꯇꯕ ꯑꯣꯏꯔꯣ꯫ ꯑꯗꯨꯒꯅꯦ ꯃꯌꯥꯝ, ꯑꯩꯈꯣꯏꯒꯤ ꯀꯥꯏꯔꯦꯍꯦ ꯃ꯭ꯌꯨꯖꯤꯛ ꯚꯤꯗꯤꯑꯣ ꯑꯦꯜꯕꯝꯗꯨꯁꯨꯅꯦ, ꯁꯨꯇꯤꯡ ꯅꯨꯡꯇꯤꯡ ꯂꯣꯏ ꯂꯣꯏꯔꯕꯅꯤ, ꯏꯗꯤꯠꯁꯨ ꯂꯣꯏꯔꯕꯅꯤ꯫ ꯐꯣꯔꯝꯅꯅꯦ, ꯔꯤꯚ꯭ꯌꯨ ꯍꯦꯛ ꯂꯣꯏꯕꯒ ꯊꯥꯗꯣꯔꯛꯑꯗꯕꯅꯦ꯫ ꯉꯥꯏꯃꯤꯟꯅꯔꯁꯦ꯫ ꯏꯃꯥꯟꯅꯕꯤ, ꯍꯦꯄꯤ ꯕꯥꯔꯗꯦ꯫ ꯍꯧꯖꯤꯛꯅꯦ, ꯇꯧꯔꯨ ꯇꯧꯔꯨꯕ ꯄ꯭ꯔꯣꯖꯦꯛ ꯈꯨꯗꯤꯡꯃꯛꯇꯅꯦ, ꯃꯥꯏ ꯄꯥꯛꯄ ꯑꯣꯏꯔꯣ꯫ ꯍꯦꯟꯅ ꯍꯦꯟꯅ ꯑꯅꯩꯕ ꯏꯁꯩ, ꯄꯦꯔꯣꯗꯤ ꯇꯧꯕꯗ ꯅꯨꯡꯉꯥꯏꯗꯧꯕ ꯏꯁꯩ ꯄꯨꯊꯣꯔꯛꯎꯀꯣ꯫